ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯍꯦꯜꯂꯣ ꯃꯌꯥꯝ, ꯍꯧꯖꯤꯛ ꯑꯩꯈꯣꯏ ꯌꯨꯝ ꯑꯃꯈꯛꯇ ꯂꯥꯛꯏ, ꯇꯦꯟꯁꯤꯕꯨꯡ ꯍꯥꯎꯁ꯫ ꯑꯩꯈꯣꯏ ꯃꯥꯒꯤ ꯃꯕꯨꯡ ꯊꯣꯛꯏ꯫ ꯑꯩꯈꯣꯏꯒꯤ ꯃꯥꯃꯣꯅꯤ, ꯃꯥꯃꯣꯒꯤ ꯌꯨꯝ ꯇꯦꯟꯁꯤꯕꯨꯡ ꯍꯥꯎꯁ꯫ ꯑꯁꯤꯒ ꯆꯠꯁꯤ, ꯌꯦꯡꯁꯤ꯫ ꯑꯩꯈꯣꯏ ꯅꯦꯅꯦꯗꯨꯁꯨ ꯀꯩꯅꯣꯅꯤ, ꯃꯥꯒꯤꯗꯤ ꯀ꯭ꯂꯥꯁꯔꯨꯝꯅꯤ꯫ ꯃꯣꯏ ꯍꯨꯏ ꯐꯥꯖꯤꯜꯂꯨ ꯍꯥꯏꯕ꯭ꯔꯥ? ꯑꯣ꯫ ꯑꯩ ꯚꯤꯗꯤꯑꯣ ꯍꯧꯔꯦ꯫ ꯑꯁꯤ ꯍꯨꯏ ꯀꯧꯋꯦ꯫ ꯑꯁꯃꯤꯇꯥ ꯍꯣꯏ ꯂꯩꯇ꯭ꯔꯥ? ꯀꯅꯥꯝ ꯂꯩꯇꯦ꯫ ꯑꯩ ꯏꯇꯣꯝꯇꯅꯤ꯫ ꯑꯩ ꯂꯩꯁꯥꯕꯤ ꯑꯣꯜꯂꯤ ꯍꯧꯖꯤꯛ꯫ ꯎꯆꯦꯛꯅꯤ ꯑꯣꯜꯂꯨ꯫ ꯑꯣꯜꯂꯨ, ꯑꯣꯜꯂꯨ, ꯑꯣꯜꯂꯨ꯫ ꯀꯔꯤꯅꯣꯅꯦ? ꯑꯩ ꯇꯟꯕ ꯊꯦꯡꯉꯦ꯫ ꯅꯥꯏꯈꯨꯗꯤ ꯋꯥꯔꯤ ꯇꯧꯅꯨ꯫ ꯑꯁ, ꯑꯁꯤꯅ꯫ ꯁꯦ ꯃꯌꯥꯝꯁꯦ ꯑꯩꯈꯣꯏ ꯃꯥꯅꯤ꯫ ꯑꯩꯈꯣꯏ ꯃꯥꯒꯤꯅ ꯐ꯭ꯔꯦꯟ꯫ ꯁꯤꯁꯦ ꯀ꯭ꯂꯥꯁꯃꯦꯠꯅꯤ ꯃꯣꯏꯁꯦ꯫ ꯏꯅꯝꯃꯁꯨ ꯑꯣꯏ꯫ ꯐ꯭ꯔꯦꯟꯁꯨ ꯑꯣꯏ, ꯍꯧꯖꯤꯛ ꯏꯅꯝꯃꯁꯨ ꯑꯣꯏ꯫ ꯃꯣꯏꯒꯤ ꯌꯨꯝꯗꯅꯤ ꯑꯩꯈꯣꯏꯁꯦ ꯍꯧꯖꯤꯛ꯫ ꯃꯥꯃꯣꯗꯣ ꯂꯥꯛꯇ꯭ꯔꯤ, ꯊꯕꯛ ꯆꯠꯈꯤ꯫ ꯃꯥꯃꯣꯗꯣ ꯆꯤꯅꯥꯗꯤꯗ ꯃꯥ ꯀꯩꯅꯣꯝꯃ, ꯄ꯭ꯔꯤꯟꯠ ꯑꯥꯎꯠ ꯇꯧ꯫ ꯉꯁꯤ ꯏꯅꯝꯃꯅ ꯆꯥꯛ ꯆꯥꯃꯤꯟꯅꯁꯦꯅ ꯀꯧꯅ ꯑꯩꯈꯣꯏ ꯂꯥꯛꯏ꯫ ꯍꯩꯔꯦꯅꯦ ꯏꯃꯥꯁꯦ꯫ ꯑꯩꯁꯨ ꯌꯥꯎꯔꯤ꯫ ꯍꯩꯔꯕꯅꯤ ꯁꯦ꯫ ꯃꯣꯏ ꯃꯆꯤꯟ ꯃꯅꯥꯎꯗꯤ ꯋꯥ ꯉꯥꯡ ꯍꯩꯔꯕꯅꯤ ꯃꯥꯁꯦ꯫ ꯍꯩꯔꯦ, ꯍꯩꯔꯦ, ꯍꯩꯔꯦ꯫ ꯍꯥꯟꯅꯗꯤ ꯋꯥ ꯉꯥꯡꯉꯝꯗꯦ ꯍꯥꯏꯗꯅ꯫ ꯃꯥꯜꯂꯦ꯫ ꯄꯦꯔꯦ ꯇꯥꯏꯕ ꯇꯥꯏꯅꯦ ꯒꯥꯔꯤ꯫ ꯃꯥ ꯇꯥꯏꯕ꯫ ꯑꯗꯨꯅꯦ ꯑꯩ ꯉꯥꯏꯍꯥꯛꯇꯪ ꯃꯇꯦꯛ ꯑꯃ ꯚꯤꯗꯤꯑꯣ ꯇꯧꯅꯤ꯫ ꯀꯌꯥꯝ, ꯃꯥꯅꯦ, ꯆꯍꯤ ꯀꯌꯥꯒꯤ ꯃꯇꯨꯡꯗ ꯑꯃꯨꯛꯀ ꯑꯃꯨꯛ ꯁꯨꯃꯥꯏꯅ ꯎꯅꯔꯤꯅꯤ꯫ ꯁꯨꯝ ꯉꯥꯏꯍꯥꯛ ꯉꯥꯏꯍꯥꯛ ꯀꯥꯏ ꯀꯥꯏ ꯑꯣꯀꯦꯖꯟꯗꯗꯤ ꯎꯅꯔꯒ ꯁꯨꯝ ꯇꯣꯛꯏ꯫ ꯑꯩꯈꯣꯏꯒꯤ ꯊꯕꯛ ꯊꯧꯔꯝ ꯄꯨꯝꯅꯃꯛꯇꯗꯤ ꯅꯦꯅꯦꯒ ꯃꯥꯃꯣꯒꯗꯤ ꯁꯨꯝ ꯂꯥꯛꯏ, ꯁꯨꯝ ꯂꯥꯛꯏ, ꯂꯥꯛꯏ꯫ ꯑꯩꯈꯣꯏꯅꯗꯤ ꯁꯤꯒ ꯑꯦꯛ ꯕꯥꯔꯁꯨ ꯂꯥꯛꯇꯦ꯫ ꯃꯣꯏꯒꯤ ꯊꯣꯛꯄꯗ ꯑꯩꯅ ꯌꯥꯎ ꯉꯝꯗꯕꯒꯤꯗꯃꯛꯇ ꯑꯩ ꯀꯌꯥ ꯁꯥꯊꯤ ꯅꯨꯡꯉꯥꯏꯇꯦ꯫ ꯑꯋꯣꯏꯕ, ꯑꯋꯣꯏꯕ꯫ ꯑꯩꯁꯨ ꯅꯨꯡꯉꯥꯏꯇ꯭ꯔꯤ꯫ ꯅꯨꯡꯉꯥꯏꯇꯦ꯫ ꯅꯪ ꯑꯗꯨꯝ ꯐꯔꯦ, ꯅꯪꯅ ꯍꯥꯏꯔꯦ ꯀꯩꯅꯣ ꯇꯧꯗꯦ꯫ ꯀꯔꯤꯅꯣ ꯁꯤꯒ ꯂꯩꯔꯤꯕ ꯑꯅꯤꯁꯤꯁꯨ ꯂꯥꯛꯇ꯭ꯔꯤ ꯀꯩꯒꯤꯅꯣꯅꯦ? ꯃꯋꯥꯁꯤꯡꯁꯤꯁꯨ ꯂꯥꯛꯇꯦ, ꯐꯔꯦ, ꯃꯥꯃꯣꯁꯨ ꯂꯥꯛꯇꯦ꯫ ꯑꯗꯩ ꯀꯣꯟꯅꯁꯨꯅꯦ꯫ ꯑꯣ, ꯃꯥꯃꯣ ꯂꯥꯛꯑꯦ꯫ ꯃꯥꯃꯣ ꯍꯥꯏꯌꯦ, ꯀꯩꯅꯣ, ꯑꯩ ꯀꯣꯟꯅ ꯍꯥꯏꯔꯒꯦ꯫ ꯁꯣꯟꯒꯦꯒ ꯌꯥꯗꯦ, ꯅꯥꯒꯦ ꯌꯥꯗꯕꯅꯤ꯫ ꯅꯥꯒꯦꯒ ꯌꯥꯗꯦ꯫ ꯁꯣꯏꯈꯤꯗ꯭ꯔꯥ ꯀꯔꯤ ꯇꯞ ꯇꯞꯅ ꯉꯝꯒꯅꯤ ꯃꯥꯁꯨ꯫ ꯁꯤꯅ ꯑꯩꯈꯣꯏꯒꯤ ꯃꯥꯃꯣꯗꯨꯅꯤ ꯁꯤꯁꯦ꯫ ꯑꯗꯣ ꯑꯩꯈꯣꯏ, ꯍꯣꯏ, ꯑꯩꯈꯣꯏ ꯂꯪꯀꯥꯗꯒꯤꯗꯤ ꯑꯍꯥꯟꯕ ꯀꯩꯅꯣꯅꯦꯕ, ꯑꯁꯥꯝ, ꯑꯩꯈꯣꯏ ꯂꯪꯀꯥ ꯍꯣꯖꯥꯏ ꯗꯤꯁꯇ꯭ꯔꯤꯛꯇꯒꯤꯗꯤ ꯑꯍꯥꯟꯕ ꯀꯔꯅꯦꯜ ꯑꯣꯏꯔꯤꯅꯤꯀꯣ, ꯒꯣꯀꯨꯜ ꯆꯟꯗ꯭ꯔ ꯁꯤꯡ ꯍꯥꯏꯕ꯫ ꯑꯩꯈꯣꯏ ꯃꯥ ꯍꯣꯏꯅ ꯇꯥꯗꯣ ꯀꯧꯏ, ꯇꯥꯗꯣ ꯀꯥꯝꯁꯤꯡ꯫ ꯑꯩꯈꯣꯏ ꯃꯥꯒ ꯑꯁꯤ ꯃꯣꯏꯕꯥꯅꯤ ꯃꯆꯤꯟ ꯃꯅꯥꯎꯅꯤ꯫ ꯏꯃꯥ ꯃꯆꯤꯟ ꯃꯅꯥꯎꯅꯤ ꯃꯣꯏꯒꯤ꯫ ꯑꯗꯨꯅ ꯑꯩꯈꯣꯏ ꯃꯥꯃꯣ ꯊꯣꯛꯑꯦ꯫ ꯑꯩꯈꯣꯏ ꯉꯁꯤ ꯃꯣꯏꯒꯤ ꯌꯨꯝꯗ ꯂꯥꯛꯏꯕ꯫ ꯀꯌꯥꯝ ꯀꯨꯏꯔ ꯃꯇꯨꯡꯗ ꯂꯥꯛꯏꯅꯣ ꯃꯥ ꯍꯣꯏ? ꯁꯨꯝ ꯃꯄꯥꯟ ꯃꯄꯥꯟ ꯑꯣꯀꯦꯖꯟꯗꯗꯤ ꯎꯅꯔꯦ, ꯁꯨꯝ ꯆꯠꯂꯦ꯫ ꯁꯨꯃꯥꯏ ꯐꯝꯅ ꯎꯅꯅ ꯋꯥꯔꯤ ꯁꯥꯕꯒꯤ ꯀꯩꯅꯣꯗꯣ ꯐꯪꯗ꯭ꯔꯤ꯫ ꯃꯊꯛ ꯆꯠꯁꯤ꯫ ꯌꯥ, ꯁꯤꯅꯤ ꯑꯩꯅ ꯌꯥꯝꯅ ꯌꯦꯡꯅꯤꯡꯉꯤꯁꯦ꯫ ꯁꯤꯅꯤ, ꯃꯥꯅꯦ, ꯂꯥꯏꯠꯀꯤ ꯀꯩꯅꯣ ꯔꯤꯐ꯭ꯂꯦꯛꯁꯟꯁꯦ ꯇꯥꯔꯦ꯫ ꯁꯤꯒ, ꯑꯁꯤꯅꯤꯁꯦ ꯑꯩꯈꯣꯏ ꯃꯥꯃꯣꯒꯤ ꯂꯥꯏꯕ꯭ꯔꯦꯔꯤ꯫ ꯀꯌꯥ ꯌꯥꯝꯃꯤ ꯌꯦꯡꯉꯨꯅꯦ꯫ ꯃꯥꯃꯣꯁꯦ ꯂꯥꯏꯔꯤꯛꯁꯨ ꯏꯈ꯭ꯔꯦꯀꯣ ꯍꯥꯟꯅ? ꯌꯥꯝꯗꯤ ꯏꯗ꯭ꯔꯤꯗ꯫ ꯃꯥ ꯌꯥꯝꯃꯤ꯫ ꯑꯁꯤ ꯑꯇꯩꯁꯨ ꯋꯥꯠꯂꯤ꯫ ꯁꯣꯝ ꯁꯥꯏꯗꯇꯁꯨ ꯂꯩꯔꯤ꯫ ꯁꯤ ꯌꯦꯡꯉꯨꯁꯦ ꯃꯌꯥꯝ꯫ ꯑꯗꯨꯅꯦ ꯑꯩꯅꯅꯦ ꯁꯤꯁꯦ ꯚꯤꯗꯤꯑꯣ ꯇꯧꯔꯒꯦ ꯍꯥꯏꯅꯁꯨ ꯑꯩꯅ ꯁꯤ ꯈꯟꯅ ꯂꯥꯛꯑꯕꯅꯤ꯫ ꯃꯥꯃꯣꯒꯤ꯫ ꯆꯠꯂꯁꯤ ꯑꯩꯈꯣꯏ ꯃꯊꯛꯇ꯫ ꯑꯗꯨꯅꯦ, ꯑꯇꯩ ꯀꯔꯤ ꯀꯔꯤ ꯇꯥꯗꯣꯅ ꯇꯧꯕꯗꯣ? ꯀꯣꯟꯅ ꯍꯥꯏꯒꯦ꯫ ꯇꯃꯥꯇꯔ ꯄꯥꯜꯂꯦꯅꯦ꯫ ꯑꯩꯉꯣꯟꯗ ꯍꯦꯟꯅ ꯐꯖꯔꯦ꯫ ꯑꯩꯅ ꯑꯩꯗꯣ ꯈꯤꯇꯪ ꯁꯤ ꯀꯌꯥꯝ ꯃꯨꯜꯂꯤꯁꯦ꯫ ꯍꯣꯏ, ꯅꯨꯡꯁꯤꯗ꯭ꯔꯥ ꯌꯦꯡꯉꯨꯅꯦ꯫ ꯑꯇꯩꯗꯤ ꯉꯔꯥꯡꯇ ꯍꯦꯛꯈꯔꯦ ꯑꯩ꯫ ꯐꯖꯗꯤ ꯐꯖꯔꯦ꯫ ꯑꯣ, ꯁꯤ ꯀꯩꯅꯣꯗꯣ ꯀꯧꯕꯅꯤ, ꯄꯨꯏ ꯁꯥꯛꯔ ꯀꯩꯅꯣ, ꯄꯨꯔꯣꯏ ꯁꯥꯛ, ꯄꯨꯔꯣꯏ ꯁꯥꯛ ꯍꯥꯏ ꯀꯧꯕꯅꯤ꯫ ꯁꯤꯁꯨ ꯐꯩ ꯍꯥꯏꯕꯅꯤꯀꯣ, ꯁꯤꯁꯨ꯫ ꯑꯁꯤ ꯀꯩꯅꯣ, ꯃꯥꯏꯔꯦꯟꯔ? ꯃꯥꯏꯔꯦꯟꯅꯤ꯫ ꯂꯩ ꯑꯃꯈꯛ ꯄꯥꯜꯂꯦ꯫ ꯑꯩ, ꯑꯁꯤꯅꯤ ꯑꯩꯅ ꯌꯦꯡꯅꯤꯡꯉꯤꯁꯦ, ꯂꯣꯇꯁ꯫ ꯍꯥꯟꯅꯗꯤ ꯂꯩꯔꯝꯃꯤ ꯂꯣꯇꯁ, ꯁꯤꯁꯦ ꯂꯤꯂꯤꯅꯤ꯫ ꯁꯦ, ꯃꯩꯇꯩꯗ ꯊꯔꯣ, ꯊꯔꯣ ꯀꯧꯕꯀꯣ꯫ ꯊꯔꯣꯅꯦꯕ꯫ ꯑꯗꯩ ꯁꯤꯅ ꯀꯩꯅꯣ, ꯑꯩꯈꯣꯏꯒꯤ ꯁꯤ ꯀꯌꯥꯝ ꯐꯖꯩ ꯌꯦꯡꯉꯨ꯫ ꯁꯤꯅ ꯑꯩꯈꯣꯏ ꯑꯁꯤ ꯁꯤꯡꯒꯥ ꯍꯥꯏꯗꯣ, ꯍꯩꯀꯛ ꯍꯥꯏꯗꯣ꯫ ꯑꯁꯤꯁꯦ? ꯑꯗꯣ ꯁꯤꯡꯒꯥꯔꯥ, ꯁꯤꯡꯒꯥꯔꯥ꯫ ꯑꯣ, ꯁꯤꯡꯒꯥꯔꯥ, ꯑꯒ ꯁꯤꯡꯒꯥꯔꯥ ꯇꯥꯏꯞꯇ ꯑꯪꯀ ꯍꯩꯀ꯭ꯔꯛ ꯍꯥꯏꯅ ꯕꯖꯥꯔꯗ ꯌꯣꯟꯕꯗꯣ꯫ ꯑꯗꯨ, ꯁꯦ, ꯁꯦ, ꯁꯦ꯫ ꯁꯦ꯫ ꯍꯩꯀ꯭ꯔꯛ꯫ ꯁꯦ, ꯁꯦ, ꯁꯦ꯫ ꯑꯁꯤ ꯐ꯭ꯔꯨꯠꯁꯇꯣ ꯅꯠꯇ꯭ꯔꯥ? ꯑꯗꯒꯤ ꯁꯦ ꯕ꯭ꯂꯦꯛ ꯀꯂꯔ ꯑꯣꯏꯕꯅꯤꯅꯀꯣ꯫ ꯑꯁꯤꯁꯦ꯫ ꯑꯁꯤ ꯄꯥꯟꯗ꯭ꯔꯤꯁꯦ ꯁꯤꯅꯤ, ꯁꯦ, ꯁꯦ꯫ ꯑꯣ, ꯁꯤꯁꯦ꯫ ꯄꯥꯜꯂꯛꯀꯅꯤ ꯁꯦ꯫ ꯑꯣ, ꯃꯥꯁꯦ ꯃꯅꯨꯡꯗ ꯑꯗꯨꯝ ꯄꯥꯜꯂꯤꯅꯤꯀꯣ? ꯑꯁꯤꯅ ꯑꯉꯧꯕ ꯊꯔꯣꯅꯤ꯫ ꯑꯉꯧꯕ ꯊꯔꯣ꯫ ꯃꯥꯅꯦ, ꯑꯁꯤ ꯑꯗꯩ ꯁꯤꯅ ꯀꯩꯅꯣꯅꯤ, ꯕ꯭ꯂꯨꯅꯤꯅꯀꯣ꯫ ꯕ꯭ꯂꯨꯁꯨ ꯍꯥꯏꯁꯤꯔꯥ, ꯀꯔꯤ ꯄꯔꯄꯜ ꯍꯥꯏꯁꯤꯔꯥ, ꯇꯥꯏꯞ ꯄꯔꯄꯜꯅꯤꯅ꯫ ꯑꯁꯤꯅ ꯋꯥꯏꯠꯅꯤ꯫ ꯑꯣ, ꯋꯥꯏꯠꯀ ꯌꯦꯜꯂꯣꯅꯤ꯫ ꯑꯣ, ꯑꯁꯤꯗꯤ, ꯑꯁꯤꯁꯦ? ꯁꯥꯠꯇ꯭ꯔꯤ, ꯁꯥꯠꯇ꯭ꯔꯤ꯫ ꯁꯥꯠꯂꯛꯄ꯫ ꯑꯅꯦ ꯆꯥꯕꯗꯣ ꯃꯤꯅ ꯑꯩꯈꯣꯏ ꯕꯖꯥꯔꯗ ꯀꯔꯤ? ꯑꯗꯨꯅꯤꯀꯣ꯫ ꯁꯤꯁꯦ꯫ ꯑꯣ, ꯁꯤꯁꯦ꯫ ꯁꯤ ꯑꯃꯨꯛ ꯂꯣꯏꯈ꯭ꯔꯦꯕ꯫ ꯁꯤ ꯑꯃꯨꯛꯀ ꯍꯧꯒꯠꯂꯛꯏꯕ ꯑꯅꯧꯕ꯫ ꯋꯥ, ꯀꯌꯥꯝ ꯐꯖꯅ ꯁꯤ ꯇꯦꯡꯀꯤꯁꯦ ꯇꯧꯔꯤꯅꯣ꯫ ꯑꯁꯤ ꯍꯩꯀꯛ ꯃꯅꯥꯔ? ꯍꯩꯀꯛ ꯃꯅꯥ꯫ ꯑꯗꯨ ꯑꯗꯤ ꯃꯆꯥ, ꯑꯗꯨ ꯁꯤ ꯃꯆꯥ ꯃꯆꯥꯁꯦ꯫ ꯁꯤ ꯁ꯭ꯀ꯭ꯋꯦꯔ ꯑꯣꯏꯅ ꯇꯧꯔꯤ ꯈꯔ ꯈꯔ꯫ ꯁꯤꯈ꯭ꯔꯦꯗꯅꯀꯣ, ꯑꯃꯨꯛꯀ ꯑꯃꯨꯛ ꯆꯣꯡꯈꯠꯂꯛꯏꯅꯦꯕ꯫ ꯑꯣ, ꯃꯈꯥꯗ ꯑꯃꯨꯛ ꯍꯧꯒꯠꯂꯛꯏ꯫ ꯑꯣ꯫ ꯃꯥ, ꯑꯩꯗꯤ ꯍꯟꯗꯛꯇ ꯈꯪꯖꯔꯤꯅꯦ꯫ ꯑꯁꯤꯅꯦ ꯌꯦꯡꯕꯤꯌꯨ ꯀꯩꯅꯣ꯫ ꯁꯤꯅ ꯁꯤꯡꯒꯥꯔꯩꯅꯤꯀꯣ꯫ ꯁꯥꯠꯂꯤ ꯍꯥꯏꯕ ꯃꯥꯏ ꯃꯇꯝ ꯌꯧꯔꯦ꯫ ꯃꯁꯨ ꯌꯥꯝ ꯄꯤꯛꯅ꯫ ꯁꯤ ꯑꯗꯨꯝ ꯁꯥꯠꯂꯅꯤ꯫ ꯑꯃꯨꯛ ꯀꯇꯤꯡ ꯇꯧꯋꯦ꯫ ꯑꯣ, ꯑꯗꯨꯗꯤ꯫ ꯍꯥꯏꯗꯤ ꯅꯠꯇ꯭ꯔ ꯌꯥꯝ ꯆꯥꯎꯈ꯭ꯔꯅꯤ꯫ ꯃꯥꯅꯦ, ꯃꯣꯏ ꯆꯍꯥꯄꯣꯠꯇꯤ ꯁ꯭ꯇꯦꯝ ꯀꯇꯤꯡ ꯇꯧꯔꯒꯗꯤ ꯑꯇꯩꯁꯨ ꯐꯖꯅ ꯂꯥꯛꯏ ꯍꯥꯏꯅꯦ꯫ ꯁꯤꯁꯨ ꯇꯣꯃꯦꯇꯣ ꯂꯩꯌꯦ, ꯒ꯭ꯔꯤꯟ ꯀꯂꯔ ꯅꯧꯔꯤꯁꯦ꯫ ꯑꯗꯣ ꯇꯨꯜꯁꯤ ꯑꯃꯨꯕꯤꯗꯣ ꯁꯤꯗ ꯂꯩꯔꯦꯁꯦ꯫ ꯑꯩꯈꯣꯏꯗ ꯋꯥꯏꯠ ꯀꯂꯔ ꯉꯥꯛꯇꯅꯤꯀꯣ꯫ ꯑꯗꯣ ꯁꯤꯁꯦ ꯃꯤ ꯂꯣꯛ ꯈꯨꯕꯗ ꯁꯤꯅꯤ ꯊꯤꯔꯤꯗꯣ꯫ ꯁꯤꯅꯤ ꯍꯤꯗꯥꯛ꯫ ꯁꯤꯅꯤ ꯃꯦꯟ꯫ ꯁꯤꯅ ꯃꯔꯣꯏ ꯄꯥꯝꯕꯤ ꯃꯥꯜꯂꯦ꯫ ꯃꯔꯣꯏ꯫ ꯁꯤꯒꯤ ꯃꯔꯣꯏꯁꯦ ꯑꯩꯉꯣꯟꯗ ꯊꯥꯕ ꯁꯨꯡꯑꯣꯏ ꯑꯣꯏꯗꯦ꯫ ꯑꯁꯤꯒꯤ ꯀꯩꯅꯣꯁꯦ, ꯑꯋꯥꯕꯗꯤ ꯑꯩ ꯁꯤ ꯃꯔꯣꯏꯁꯦ ꯑꯩ ꯑꯁ, ꯀꯔꯤꯅꯣ ꯁꯦ? ꯁꯦ, ꯆꯥꯅꯤ ꯁꯦ꯫ ꯒ꯭ꯋꯥꯃꯨꯔꯤꯗꯣ꯫ ꯑയ്ꯌꯥ꯫ ꯒ꯭ꯋꯥꯃꯨꯔꯤꯅꯤ꯫ ꯑꯩꯗꯤ ꯁꯣꯞ, ꯆꯥꯏ꯫ ꯁꯣꯞ ꯃꯅꯝ ꯅꯝꯃꯤꯅꯦ꯫ ꯁꯣꯞ, ꯁꯣꯞ꯫ ꯁꯣꯞꯅꯤ, ꯁꯣꯞ꯫ ꯁꯣꯞ ꯃꯅꯝ ꯅꯝꯃꯤꯅꯦ꯫ ꯁꯣꯞꯇꯤ ꯃꯥꯒꯤ ꯐ꯭ꯔꯨꯠꯁꯇꯣ ꯀꯃꯥꯏ ꯂꯥꯛꯏ? ꯄꯨꯝꯅꯃꯛꯁꯦ ꯑꯩ ꯊꯝꯃꯤꯁꯦ꯫ ꯍꯥꯏ ꯃꯥꯃ? ꯄꯨꯗꯤꯅꯥ, ꯍꯥ? ꯃꯥꯒꯤ ꯐ꯭ꯔꯨꯠꯁꯇꯣ ꯀꯩ ꯂꯥꯛꯏ? ꯀꯃꯥꯏ ꯂꯥꯛꯏ? ꯃꯥ ꯁꯨꯛ ꯆꯥꯎ ꯃꯨꯁꯤ ꯃꯨꯁꯤ ꯃꯨꯅ ꯄꯥꯜꯂꯤꯑꯕ꯫ ꯃꯥ ꯍꯟꯗꯛ ꯄꯥꯜꯂꯛꯈꯤꯅꯤ꯫ ꯀꯔꯤ ꯄꯥꯝꯕꯤ ꯀꯧꯔꯤ ꯁꯤꯁꯦ ꯑꯗꯨꯒ? ꯃꯃꯤꯡꯗꯤ ꯑꯩ ꯈꯪꯗꯦ꯫ ꯃꯣꯏꯁꯤ ꯑꯗꯨꯝ ꯁꯣꯞ ꯄꯣꯔ ꯄꯦꯔ ꯍꯥꯏꯅ꯫ ꯁꯤ ꯃꯅꯥꯁꯦ ꯆꯥꯔꯗꯤ ꯁꯣꯞ ꯃꯅꯥ ꯆꯥꯕꯒ ꯆꯞ ꯃꯥꯟꯅꯩꯅꯦ꯫ ꯆꯥꯏ꯫ ꯃꯥ ꯁꯤ ꯐꯗꯤꯒꯣꯝꯁꯦ꯫ ꯆꯦꯅꯝꯁꯤꯁꯨ ꯕꯥꯄꯔꯦ ꯀꯌꯥ ꯐꯖ ꯂꯩ꯫ ꯑꯁꯤꯅ ꯇꯣꯅꯤꯈꯣꯛ ꯀꯌꯥ ꯅꯨꯡꯁꯤ ꯃꯅꯝꯗꯨꯅ꯫ ꯇꯣꯅꯤꯈꯣꯛ ꯈꯔ ꯍꯦꯛꯇꯣꯏꯅꯤꯀꯣ, ꯑꯩ ꯑꯃꯦꯠꯄꯤ ꯃꯦꯠꯅꯕ꯫ ꯑꯠꯆꯥ, ꯑꯠꯆꯥ, ꯍꯦꯛꯀꯦ꯫ ꯑꯩ ꯆꯥꯗꯦ꯫ ꯑꯩ ꯆꯥꯗꯦ, ꯑꯩ ꯂꯣꯏ ꯆꯥꯏ, ꯁꯤ ꯆꯥꯗꯦ꯫ ꯑꯗꯨ ꯂꯣꯏ ꯆꯥꯏ꯫ ꯐꯛꯄꯥꯏꯗꯤ ꯂꯩꯇ꯭ꯔꯥ? ꯑꯩꯌꯥ, ꯁꯤꯁꯦ ꯌꯦꯡꯉꯨꯅꯦ, ꯑꯦꯒꯄ꯭ꯂꯥꯟ ꯀꯩꯅꯣ ꯂꯥꯛꯑꯦ, ꯈꯥꯃꯦꯟꯁꯦ꯫ ꯀꯌꯥꯝ ꯐꯖꯅ ꯂꯩ꯫ ꯁꯤ ꯃꯣꯔꯣꯛꯁꯦ ꯆꯍꯤ 4 ꯁꯨꯔꯦ꯫ ꯁꯤꯁꯦ? ꯁꯤ ꯚꯦꯔꯥꯏꯇꯤꯁꯦ꯫ ꯑꯣ, ꯃꯨꯜꯂꯦ ꯑꯃꯗꯤ꯫ ꯁꯤ ꯃꯔꯨ ꯂꯧꯒꯦ꯫ ꯎ ꯃꯣꯔꯣꯛ ꯀꯧꯕ꯭ꯔꯥ? ꯅꯠꯇꯦ, ꯎ ꯃꯣꯔꯣꯛ꯫ ꯑꯁꯤ ꯈꯪꯗꯦ꯫ ꯀꯦꯞꯁꯤꯀꯝꯁꯨ ꯅꯠꯇꯦ꯫ ꯀꯦꯞꯁꯤꯀꯝꯅꯦ꯫ ꯑꯣ, ꯀꯦꯞꯁꯤꯀꯝꯁꯨ ꯂꯩꯌꯦ꯫ ꯌꯦꯡꯉꯣ ꯂꯥꯎ, ꯀꯦꯞꯁꯤꯀꯝ꯫ ꯑꯗꯨꯃꯥꯏꯅ ꯇꯥꯔꯒ ꯅꯨꯡꯉꯥꯏꯕ ꯑꯩꯁꯨ꯫ ꯑꯌꯥ, ꯁꯤ ꯀꯦꯞꯁꯤꯀꯝꯁꯤꯗꯤ ꯃꯥꯏꯔꯦꯟ ꯃꯥꯜꯂꯦꯅꯦ꯫ ꯁꯤ ꯃꯨꯜꯂꯒꯅꯦ, ꯍꯥꯏꯗꯤ ꯔꯥꯏꯞ ꯑꯣꯏꯔꯀꯥꯟꯗꯅꯦ, ꯁꯤ ꯀꯂꯔ ꯂꯧꯔꯛꯀꯅꯤ꯫ ꯁꯤ ꯌꯦꯜꯂꯣ ꯀꯂꯔ ꯂꯧꯔꯛꯀꯅꯤ꯫ ꯌꯦꯜꯂꯣꯔꯣ? ꯑꯁꯤꯅ ꯔꯦꯗ, ꯔꯦꯗ ꯅꯠꯇꯦ, ꯑꯩꯈꯣꯏꯒꯤ ꯑꯉꯥꯡꯕꯤꯗꯣ, ꯑꯗꯨ ꯂꯧꯔꯛꯀꯅꯤ ꯍꯥꯏꯕ꯫ ꯌꯥ, ꯀꯌꯥꯝ ꯐꯖꯩ꯫ ꯍꯧꯖꯤꯛꯇꯤ ꯃꯥꯏ ꯁꯦꯞꯁꯦ ꯄꯨꯔꯥ ꯃꯥꯏꯔꯦꯟ ꯃꯆꯥ ꯑꯗꯨꯃꯥꯏꯅ ꯇꯧꯔꯦꯀꯣ꯫ ꯃꯁꯤꯅ ꯄꯨꯗꯤꯅꯥ꯫ ꯑꯗꯣ ꯄꯨꯗꯤꯅꯥ ꯑꯩꯒꯤꯁꯨ ꯂꯩ, ꯀꯤꯟꯇꯨ ꯈꯔ ꯄꯤꯛꯏ꯫ ꯋꯥ, ꯑꯁꯤ ꯀꯩ, ꯃꯨꯂꯥꯔꯥ ꯍꯪꯒꯥꯝꯅꯤ? ꯑꯁꯤ ꯍꯪꯒꯥꯝꯅꯤ꯫ ꯋꯥꯎ, ꯂꯩꯔꯤꯀꯣ ꯍꯧꯖꯤꯛꯐꯥꯎ? ꯐꯖꯅ ꯅꯨꯡꯁꯥ ꯐꯪꯉꯦ꯫ ꯑꯁꯤ ꯃꯣꯔꯣꯛꯁꯦ ꯀꯩꯅꯣꯅꯦ, ꯃꯁꯤꯡꯒꯥꯗꯣ ꯑꯣꯏ ꯃꯥꯜꯂꯦꯀꯣ? ꯑꯁꯤ ꯑꯉꯧꯕꯤꯗꯨꯅꯦ꯫ ꯑꯉꯧꯕꯗꯣ꯫ ꯉꯧꯔꯒ ꯃꯨꯜꯂꯒ꯫ ꯑꯣ, ꯃꯊꯟꯇ ꯉꯥꯡꯉꯦ꯫ ꯌꯥ, ꯑꯁꯤ ꯀꯩꯅꯣ ꯁꯤꯁꯦ? ꯑꯁꯤꯗꯤ ꯑꯗꯨꯝ ꯀꯩꯅꯣꯅꯤꯗ, ꯑꯩꯈꯣꯏ ꯀꯩꯅꯣ꯫ ꯇꯤꯡꯊꯧ ꯂꯥꯏ ꯈꯣꯏꯔꯝꯕꯗꯨꯔꯥ? ꯅꯠꯇꯦ, ꯂꯩ ꯃꯥꯜꯂꯦ꯫ ꯁꯤ ꯃꯨꯂꯥ ꯃꯥꯜꯂꯤ ꯍꯧꯖꯤꯛꯁꯤꯅ꯫ ꯅꯠꯇꯦ, ꯀꯩꯅꯣꯅꯦ꯫ ꯑꯣ, ꯁꯤꯒꯤꯁꯨ ꯇꯣꯃꯦꯇꯣ ꯄꯥꯜꯂꯤꯅꯦ꯫ ꯁꯤꯅ ꯏꯁꯤꯡ꯫ ꯉꯔꯥꯡꯗ ꯍꯦꯛꯈ꯭ꯔꯤꯅꯦ ꯑꯃꯨꯛ꯫ ꯇ ꯁꯤ ꯀꯩꯅꯣ? ꯁꯤ ꯆꯤꯀꯨ ꯍꯥꯏ꯫ ꯑꯁꯤ ꯆꯤꯀꯨꯔꯣꯅꯦ? ꯑꯌꯥ, ꯑꯩꯅ ꯑꯁꯤ ꯀꯩ ꯁ꯭ꯇꯦꯝ ꯀꯠꯇꯤꯡꯗꯤ ꯑꯣꯟꯕ꯭ꯔꯥ ꯁꯤꯁꯦ? ꯑꯗꯨꯗꯩ ꯊꯥꯔꯛꯏ꯫ ꯈꯪꯉꯤꯅꯦ꯫ ꯃꯣꯏ ꯌꯨꯝ ꯁꯥꯕꯩꯗꯨꯒ꯫ ꯑꯌꯥ, ꯆꯤꯀꯨ ꯅꯨꯡꯁꯤꯅꯦ꯫ ꯌꯦꯡꯉꯨꯅꯦ ꯁꯤ ꯃꯌꯥꯝꯁꯦ, ꯑꯩꯅ ꯆꯤꯀꯨꯁꯦ꯫ ꯃꯥꯅꯦ, ꯁꯤ ꯋꯦꯗꯔꯁꯤꯁꯨ ꯁꯨꯠ ꯇꯧꯔꯤꯀꯣ꯫ ꯑꯩ ꯚꯔꯥ ꯂꯧꯒꯦ꯫ ꯁꯤ ꯆꯤꯀꯨ ꯑꯃ ꯌꯦꯡꯉꯨꯅꯦ, ꯆꯤꯀꯨ, ꯆꯤꯀꯨ꯫ ꯑꯗꯨ ꯃꯨꯜꯂꯦ꯫ ꯃꯨꯜꯂꯦ ꯍꯥꯏꯗꯤ ꯄꯥꯜꯂꯦꯗꯣ꯫ ꯑꯣ, ꯑꯁꯤꯅꯤ꯫ ꯆꯤꯀꯨ ꯃꯅꯥ ꯁꯨꯃꯥꯏꯅ ꯇꯧꯕꯣꯔꯦ꯫ ꯑꯣ꯫ ꯁꯤ ꯆꯤꯀꯨ ꯄꯥꯝꯕꯤꯅꯤ꯫ ꯋꯥ, ꯑꯩ ꯉꯁꯤꯇ ꯑꯃꯨꯛ ꯎꯔꯤ ꯆꯤꯀꯨꯁꯦ꯫ ꯑꯦ, ꯆꯥꯕꯗꯤ ꯃꯌꯥꯝ ꯆꯥꯔꯦ, ꯑꯗꯣ ꯆꯥꯕꯗꯤ ꯄꯥꯝꯕꯤꯗꯣ ꯎꯗ꯭ꯔꯤ ꯍꯥꯏꯕ꯫ ꯁꯤꯅꯤ ꯑꯩꯅ ꯄꯥꯝꯃꯤꯁꯦ꯫ ꯌꯥꯝ ꯅꯨꯡꯉꯥꯏꯔꯦ ꯑꯩꯗꯤ ꯁꯨꯃꯥꯏꯅ ꯁꯤꯗꯤ ꯍꯤꯡꯒꯣꯜ꯫ ꯍꯩꯅꯧ ꯈꯣꯡꯅꯦꯝꯕꯤ ꯃꯅꯥꯗꯨꯒ ꯃꯥꯟꯅꯩꯗ꯫ ꯑꯁꯤ ꯄꯇꯥꯁꯦ ꯆꯥ ꯌꯦꯡꯉꯨꯗꯣ꯫ ꯄꯨꯔꯥ ꯁꯣꯞꯀꯤ ꯃꯅꯥ ꯑꯗꯨꯃꯥꯏꯅ ꯇꯧꯋꯦꯗꯣ꯫ ꯀꯔꯝꯕꯅꯣ? ꯁꯣꯝꯗꯩ ꯍꯦꯛꯂꯛꯏꯕ꯫ ꯏꯃꯥ, ꯆꯤꯀꯨ ꯃꯌꯥꯝ ꯄꯥꯜꯂꯤꯅꯦ ꯁꯤꯒꯤꯁꯨ꯫ ꯑꯁꯤ ꯀꯩꯅꯣ ꯑꯣꯏꯗ꯭ꯔꯤ, ꯀꯂꯔꯗꯤ ꯁꯦꯝ ꯆꯤꯀꯨ, ꯃꯥꯅꯦ, ꯃꯥ ꯃꯨꯟꯗ꯭ꯔꯤ꯫ ꯑꯗ ꯑꯁꯤꯅ ꯄꯥꯅ, ꯃꯤꯊꯥ ꯄꯥꯟꯒꯤꯅꯦ, ꯄꯥꯅꯁꯨꯅꯦ ꯄꯥꯜꯂꯤ ꯍꯥꯏꯅꯦ꯫ ꯁꯤꯅꯦ꯫ ꯆꯨꯝꯂꯦ꯫ ꯁꯤꯅ ꯐ꯭ꯂꯥꯋꯔꯁ꯫ ꯁꯤꯅꯤ꯫ ꯃꯨꯂꯥ꯫ ꯑꯁꯤ ꯅꯣꯔꯣꯁꯤꯡ ꯑꯣꯖꯥ ꯃꯤꯇꯩꯅ ꯀꯔꯤ ꯀꯧꯏ? ꯀꯔꯤ ꯄꯠꯇꯥ? ꯑꯣ, ꯀꯔꯤ, ꯈꯪꯗꯦ꯫ ꯑꯩꯈꯣꯏ, ꯑꯩ ꯃꯤꯇꯩꯗ ꯈꯪꯗꯦ ꯑꯩꯁꯨ꯫ ꯁꯤꯁꯨ ꯃꯨꯂꯥꯒꯁꯦ ꯀꯌꯥꯝ ꯐꯖꯅ ꯄꯥꯜꯂꯦ꯫ ꯃꯤꯇꯩ ꯆꯥꯗꯦꯅ? ꯆꯥꯔꯁꯨ, ꯆꯥꯅꯔꯦ꯫ ꯀꯥꯏ ꯀꯥꯏ ꯌꯦꯡꯒꯦ ꯀꯔꯤ ꯄꯇꯥꯗꯣ? ꯑꯩꯈꯣꯏꯁꯨ ꯄꯥꯜꯂꯤ꯫ ꯑꯌꯥ, ꯅꯨꯡꯁꯤꯅꯦ, ꯌꯥꯝ ꯐꯖꯅ ꯂꯩ, ꯃꯥꯏ ꯃꯄꯥꯟ ꯁꯥꯔꯦꯅꯦ꯫ ꯃꯄꯥꯟ ꯁꯥꯔꯦ ꯁꯤ꯫ ꯁꯦ, ꯍꯤꯟꯗꯤꯗ ꯃꯤꯊꯥ ꯅꯤꯝ ꯍꯥꯏꯌꯦꯕ꯫ ꯑꯣ꯫ ꯃꯤꯊꯥ ꯅꯤꯝ ꯍꯥꯏ, ꯀꯔꯤ ꯄꯇꯥ ꯍꯥꯏ꯫ ꯄꯇꯥꯁꯨ ꯍꯥꯏ꯫ ꯑꯗꯩ ꯁꯤꯅ, ꯅꯣꯔꯣꯁꯤꯡꯍ ꯄꯥꯠ ꯍꯥꯏ ꯑꯁꯥꯃꯤꯁꯇ꯫ ꯁꯤꯅ ꯃꯌꯥꯡꯕꯅꯤ꯫ ꯃꯌꯥꯡꯕ, ꯁꯤꯗꯤ ꯑꯩꯒꯤ ꯐꯦꯚꯔꯦꯠ꯫ ꯃꯥꯏꯔꯦꯟ ꯊꯣꯡꯕꯗꯁꯨ ꯍꯥꯎ, ꯇꯨꯜꯁꯤꯒꯤ ꯑꯗꯨꯃꯥꯏꯅ꯫ ꯑꯣ, ꯃꯥꯅꯤ, ꯍꯣꯏ꯫ ꯃꯥꯅꯤ, ꯃꯥꯏꯔꯦꯟ ꯊꯣꯡꯕꯗ꯫ ꯃꯥꯏꯔꯦꯟ ꯊꯣꯡꯕꯗ ꯍꯥꯎꯏ, ꯄꯥꯟ ꯏꯔꯣꯝꯕꯗ ꯍꯥꯎꯔꯤ꯫ ꯕꯣꯔꯥꯁꯨ ꯆꯥꯅꯩ ꯁꯤꯒꯤ꯫ ꯑꯗꯣ ꯁꯤ ꯂꯦꯇꯁꯁꯦ ꯅꯨꯡꯁꯤꯅꯦ, ꯑꯣꯏꯔꯦꯅꯦ꯫ ꯑꯗꯨ ꯑꯁꯣꯝꯗ ꯂꯩ, ꯑꯗꯨ ꯑꯩꯈꯣꯏ ꯆꯥꯅꯕ꯫ ꯑꯌꯥ, ꯁꯤ꯫ ꯑꯁꯤ ꯑꯩꯈꯣꯏ ꯁꯤꯡꯖꯨꯗ ꯏꯔꯣꯝꯕ ꯀꯣꯠ ꯆꯥꯒ ꯍꯥꯎꯋꯦ꯫ ꯑꯩꯈꯣꯏ ꯃꯥꯗꯤ ꯀꯆꯥ ꯄꯣꯠ ꯌꯥꯝ ꯄꯥꯝꯗꯕꯅꯤꯅ ꯁꯤ꯫ ꯑꯩꯗꯤ ꯆꯥꯏꯁꯦ꯫ ꯑꯩꯗꯤ ꯀꯆꯥꯁꯦ ꯄꯥꯝꯃꯤ꯫ ꯁꯤ ꯌꯥꯝ ꯆꯥꯕꯅꯤ꯫ ꯑꯁꯤ ꯁ꯭ꯇꯦꯝꯁꯤ, ꯑꯁꯤ ꯍꯋꯥꯏꯗ ꯍꯥꯞꯄ ꯍꯥꯎꯕꯅꯤ ꯁꯤꯁꯦ꯫ ꯋꯥ, ꯁꯤ ꯌꯥꯝ ꯅꯨꯡꯁꯤꯅꯦ, ꯃꯥꯏꯔꯦꯟ, ꯀꯩꯅꯣꯁꯦ, ꯈꯥꯃꯦꯟ ꯑꯆꯧꯕꯁꯦ, ꯑꯦꯒ ꯄ꯭ꯂꯥꯟ꯫ ꯁꯤ ꯂꯧꯔꯒ ꯆꯥꯕ ꯍꯥꯎꯔꯅꯤ꯫ ꯑꯁꯤꯅ ꯔꯣꯁ ꯀ꯭ꯂꯥꯏꯝꯕꯔ ꯀꯣ, ꯃꯔꯤ ꯆꯠꯄ꯫ ꯀꯩꯅꯣ, ꯑꯩꯈꯣꯏ ꯋꯥꯏꯜ ꯔꯣꯁ꯫ ꯋꯥꯏꯜ ꯔꯣꯁ꯫ ꯋꯥꯏꯜ ꯑꯣꯏꯔꯁꯨꯅꯦ, ꯌꯥꯝ ꯐꯖꯅ ꯁꯥꯠꯂꯤ꯫ ꯄꯤꯡꯛ ꯀꯂꯔꯔꯣ, ꯋꯥꯏꯠꯔꯥ? ꯌꯥꯝ ꯅꯨꯡꯉꯥꯏꯔꯦ ꯑꯩꯗꯤ꯫ ꯑꯩ ꯆꯤꯀꯨ ꯄꯥꯝꯕꯤꯁꯤꯅꯤ ꯎꯕꯗ꯫ ꯑꯃꯅ ꯑꯗꯨ ꯀꯩꯅꯣꯁꯦ, ꯁꯤ ꯄꯥꯝꯕꯤꯁꯤꯒꯤ ꯀꯩꯅꯣꯁꯦ, ꯀꯩ ꯀꯧꯔꯦ ꯑꯗꯨ? ꯄꯨꯔꯣꯏ ꯈꯥꯛ꯫ ꯄꯨꯔꯣꯏ ꯈꯥꯛ ꯍꯥꯏꯌꯦ ꯑꯁꯥꯃꯤꯁꯇ꯫ ꯃꯤꯇꯩꯗꯗꯤ ꯈꯪꯗ꯭ꯔꯦ꯫ ꯑꯁꯤꯁꯨꯅ ꯖꯤꯜꯃꯤꯜ ꯁꯥꯛ ꯍꯥꯏꯌꯦ꯫ ꯁꯨꯃꯟ ꯍꯥꯏꯕ꯭ꯔꯥ ꯀꯩꯅꯣꯝ ꯀꯧꯕꯗꯣ꯫ ꯎꯔꯣꯛ ꯁꯨꯃꯟ ꯀꯧꯕꯗ꯭ꯔꯥ? ꯀꯦꯞꯁꯤꯀꯝ꯫ ꯀꯩ, ꯎꯔꯣꯛ ꯁꯨꯃꯟ? ꯍꯣꯏ꯫ ꯁꯤꯁꯦ ꯃꯌꯥꯝ ꯎꯔꯣꯛ ꯁꯨꯃꯟ ꯀꯧꯔꯤꯁꯦ꯫ ꯑꯩꯈꯣꯏꯗꯤ ꯂꯣꯏ ꯅꯪꯒꯤ ꯑꯁꯦ ꯀꯣꯟꯁꯤꯜꯂꯒ ꯊꯝꯒꯦ ꯂꯩꯁꯦ ꯂꯧ ꯇꯥꯔꯦ꯫ ꯁꯤ ꯀꯩꯅꯣ ꯁꯤꯅ? ꯀꯦꯒꯦ ꯑꯉꯧꯕꯅꯤ꯫ ꯀꯦꯒꯦ ꯑꯉꯧꯕ꯫ ꯀꯦꯁꯇꯔ꯫ ꯀꯦꯁꯇꯔ, ꯑꯆꯥ, ꯃꯥꯒꯤ ꯑꯁꯤꯒꯤ ꯃꯅꯥꯁꯤꯅꯦꯕ꯫ ꯑꯣ꯫ ꯑꯁꯤꯒꯤ ꯃꯅꯥꯁꯤꯅꯦꯕ ꯀꯩꯅꯣ ꯃꯨꯀꯥꯇꯤꯟꯗ ꯄꯤꯖꯔꯤꯗꯣ꯫ ꯑꯣ, ꯑꯆꯥ, ꯃꯨꯀꯥꯇꯤꯟꯗꯣ꯫ ꯑꯗꯨꯒꯤ ꯑꯁꯤꯒꯤ ꯑꯉꯥꯡꯕ ꯃꯀꯣꯛ ꯑꯦꯔꯤ, ꯑꯦꯔꯤ꯫ ꯑꯦꯔꯤ꯫ ꯑꯌꯥ, ꯑꯁꯤꯁꯦ ꯅꯞꯄꯅꯤ ꯐꯤꯗ ꯂꯧꯕꯗꯣ ꯅꯠꯇ꯭ꯔꯥ? ꯑꯩꯈꯣꯏ ꯖꯪꯒꯜꯗꯒ ꯂꯩꯕꯗꯣ꯫ ꯅꯠꯇꯦ, ꯅꯠꯇꯦ꯫ ꯅꯠꯇ꯭ꯔꯥ ꯑꯁꯦ? ꯑꯇꯣꯞꯄ꯫ ꯑꯁꯤ ꯑꯇꯣꯞꯄꯅꯤ꯫ ꯁꯤꯗꯤ ꯀꯩꯅꯣꯅꯦ, ꯆꯥꯕ꯭ꯔꯥ? ꯀꯦꯁꯇꯔ ꯍꯥꯏꯅꯤ꯫ ꯆꯥꯗꯦ, ꯆꯥꯗꯦ, ꯁꯤ ꯆꯥꯗꯦ꯫ ꯊꯥꯎ ꯊꯣꯛꯑꯦꯕ ꯁꯤ꯫ ꯊꯥꯎꯗꯅꯤ꯫ ꯑꯗꯩ ꯊꯥꯎ ꯊꯣꯛꯑꯦ꯫ ꯇꯨꯛꯀꯦ ꯃꯦ ꯂꯒ ꯒꯌꯥ꯫ ꯑꯁꯤ ꯕ꯭ꯔꯍ꯭ꯃꯄꯨꯇ꯭ꯔꯒꯤ ꯂꯩꯕꯥꯛꯅꯦꯕ꯫ ꯑꯣ꯫ ꯕ꯭ꯔꯍ꯭ꯃꯄꯨꯇ꯭ꯔꯒꯤ ꯃꯄꯥꯟꯒꯤ ꯂꯩꯕꯥꯛꯇꯣ꯫ ꯑꯩꯈꯣꯏꯅ ꯊꯥꯒꯩ ꯊꯥꯔꯨꯕ ꯅꯠꯇꯦ꯫ ꯑꯗꯨꯒ ꯌꯥꯎꯔꯛꯄ꯫ ꯑꯁꯤ ꯀꯩꯅꯣ, ꯃꯣꯏ ꯇꯨꯔꯦꯟꯗꯒꯤ ꯂꯩꯕꯥꯛ ꯂꯧꯕ꯭ꯔꯥ? ꯕ꯭ꯔꯍ꯭ꯃꯄꯨꯇ꯭ꯔꯗꯒꯤ? ꯃꯣꯏ ꯃꯄꯥꯟꯗ ꯑꯩ ꯂꯧꯍꯜꯂꯛꯄ꯫ ꯁꯤꯁꯨ꯫ ꯃꯥꯒꯤ ꯑꯣꯏ꯫ ꯑꯁ, ꯁꯤ ꯂꯣꯏꯅ ꯚꯦꯔꯥꯏꯇꯤꯁ ꯂꯩꯔꯦ, ꯀꯂꯔ꯫ ꯑꯁꯤꯗꯤ ꯀꯔꯤ ꯀꯥꯒꯣꯖ ꯐꯨꯜ꯫ ꯁꯦ, ꯁꯦ꯫ ꯕꯊꯨꯋꯥ ꯀꯧꯕꯅꯤ ꯁꯦ꯫ ꯀꯩ? ꯕꯊꯨꯋꯥ꯫ ꯑꯗꯨꯝ ꯏꯔꯣꯜꯂꯒ ꯆꯥꯕ ꯍꯥꯎꯕꯅꯤ꯫ ꯃꯩꯇꯩꯗ ꯀꯔꯤ ꯀꯧꯏ? ꯖꯤꯂꯤꯃꯤꯂꯤ ꯁꯥꯛꯇꯣ ꯅꯠꯇ꯭ꯔꯥ? ꯖꯤꯂꯤꯃꯤꯂꯤ ꯁꯥꯛ꯫ ꯃꯣꯟꯖꯥꯎꯕꯤꯔ, ꯃꯣꯟꯖꯥꯎꯕꯤ ꯀꯧꯕꯅꯤ꯫ ꯃꯣꯟꯖꯥꯎꯕꯤ꯫ ꯑꯆꯧꯕꯤꯗꯨꯅꯤ ꯁꯦ꯫ ꯁꯤꯗꯤ ꯄꯥꯝꯃꯤ꯫ ꯍꯥꯏꯗꯤ ꯃꯌꯥꯟ ꯃꯌꯥꯟ ꯊꯣꯡ ꯆꯥꯕꯁꯨ꯫ ꯍꯥꯎꯏ, ꯃꯌꯥꯟ ꯃꯌꯥꯟꯗꯁꯨ ꯍꯥꯎꯏ, ꯉꯧꯔꯁꯨ꯫ ꯑꯁꯤꯅ ꯄꯥꯂꯪ, ꯄꯥꯂꯪ꯫ ꯀꯣꯟꯕꯅꯤ ꯃꯌꯥꯟ ꯃꯌꯥꯟꯗ꯫ ꯁꯤꯅ ꯍꯪꯒꯥꯝ꯫ ꯍꯪꯒꯥꯝꯁꯦ ꯌꯥꯗ꯭ꯔꯦ꯫ ꯁꯤ ꯄꯨꯔꯥ ꯇꯤꯟ ꯃꯔꯨ ꯆꯥꯔꯦ꯫ ꯂꯧꯒꯦ ꯍꯥꯏꯅ ꯊꯝꯃꯤꯅꯤꯗꯣ꯫ ꯑꯣ, ꯃꯥ ꯀꯩꯅꯣ, ꯌꯦꯜꯂꯣ ꯂꯩ ꯃꯄꯥꯟ ꯁꯥꯔꯛꯇ꯭ꯔꯤꯀꯣ? ꯅꯪꯒꯤꯁꯦ ꯂꯩ, ꯁꯤꯁꯨ ꯄꯥꯂꯛ꯫ ꯃꯥ ꯑꯩꯗꯤ ꯀꯦꯞꯁꯤꯀꯝꯁꯤꯅꯤ ꯀꯌꯥ ꯆꯥꯎꯅ ꯍꯧꯔꯦ, ꯃꯥꯏꯔꯦꯟ ꯃꯥꯟꯅ ꯌꯦꯡꯉꯨꯅꯦ꯫ ꯑꯩꯕꯨ ꯎꯖꯗ꯭ꯔꯤ, ꯃꯥꯅ ꯑꯗꯨꯗꯣ, ꯀꯦꯞꯁꯤꯀꯝ ꯑꯗꯨꯗꯣ ꯄꯥꯜꯂꯦ, ꯃꯌꯥꯝ ꯑꯃ ꯄꯥꯜꯂꯦ, ꯑꯗꯨꯁꯨ ꯌꯦꯡꯉꯨꯅꯦ꯫ ꯄꯥꯜꯂꯦ, ꯄꯥꯜꯂꯦ꯫ ꯐꯖꯔꯦꯅꯦ꯫ ꯄꯅꯤꯔ ꯊꯣꯡꯕ ꯆꯥ ꯍꯥꯎꯔꯅꯤ꯫ ꯌꯨꯝꯗ ꯐꯖꯕ ꯄꯣꯠ ꯄꯥꯜꯂꯒ ꯍꯦꯛꯄ ꯉꯝꯗꯦꯀꯣ ꯑꯩꯗꯤ꯫ ꯑꯗꯨ ꯃꯥꯁꯨ ꯇꯧꯔꯤ꯫ ꯑꯩ ꯄꯥꯝꯃꯨꯏ ꯍꯦꯛꯄ ꯍꯥꯏꯅ꯫ ꯉꯔꯥꯡ ꯁꯤꯗꯒꯤ ꯄꯥꯜꯂꯛ ꯀꯌꯥ ꯐꯖꯩ ꯌꯦꯡꯉꯨ꯫ ꯄꯨꯗꯤꯅꯥ꯫ ꯈꯥꯃꯦꯟ ꯑꯁꯤꯟꯕꯤ ꯑꯍꯨꯝ ꯃꯔꯤ ꯃꯨꯟꯅ ꯄꯣꯔꯛꯑꯦꯕ꯫ ꯐꯖꯩ, ꯕꯖꯥꯔꯒꯤ ꯃꯥꯜꯂꯦ ꯄꯨꯔꯥ꯫ ꯑꯗꯣ ꯁꯤ ꯃꯈꯣꯡꯗꯤ ꯏꯁꯤꯡ ꯀꯪꯉꯦ꯫ ꯑꯁꯨꯃꯥꯏ ꯃꯤꯂꯤꯗꯤꯅꯦ, ꯌꯨꯝꯗꯒꯤ ꯁꯨꯃꯥꯏꯅ ꯆꯥꯕꯅ ꯐꯩꯌꯦꯕ꯫ ꯃꯆꯥ ꯃꯆꯥ ꯀꯩꯅꯣ ꯇꯧꯔ ꯈꯟꯗꯣꯏꯅꯦ꯫ ꯃꯌꯥꯝꯁꯤ ꯆꯤꯀꯨꯅꯦ ꯁꯤ꯫ ꯌꯨꯝꯗ ꯄꯥꯟꯕ ꯆꯤꯀꯨꯗꯣ ꯑꯩ ꯍꯧꯖꯤꯛ ꯆꯥꯗꯣꯏꯅꯦ꯫ ꯁꯤ ꯆꯤꯀꯨ꯫ ꯍꯥ? ꯁꯦ ꯌꯨꯝꯒꯤ ꯆꯤꯀꯨ ꯍꯥꯏꯁꯦ ꯑꯩ ꯆꯥꯒꯗꯣꯔꯦꯕ꯫ ꯁꯤꯅ ꯃꯔꯨꯅꯤ, ꯑꯩ ꯄꯨꯈꯤꯗ꯭ꯔꯣꯕꯅꯤ ꯃꯔꯨꯗꯣ꯫ ꯊꯥꯔꯒ ꯍꯌꯦꯡ ꯄꯥꯜꯂꯒ ꯄꯤꯖꯒꯦ꯫ ꯃꯌꯥꯝꯗ ꯌꯦꯡꯍꯜꯂꯛꯀꯦ꯫ ꯗꯝꯞ ꯇꯧ ꯊꯝꯈ꯭ꯔꯦ ꯄꯣꯠ ꯆꯩ ꯄꯨꯝꯅꯃꯛ꯫ ꯑꯗꯨꯒ ꯐꯃꯨꯡ ꯑꯅꯤ ꯊꯥꯏ, ꯑꯗꯨꯝ ꯃꯣꯏ ꯊꯣꯛꯄ ꯍꯤꯞꯈ꯭ꯔꯕꯅꯤ꯫ ꯀꯁꯥꯔꯗꯩ ꯂꯥꯛꯑꯦ, ꯍꯣꯖꯥꯏꯔꯣꯝꯒꯤ ꯀꯥꯡꯕꯨ ꯂꯣꯏ ꯂꯥꯛꯑꯦ, ꯑꯩꯈꯣꯏ ꯃꯅꯤ ꯍꯣꯏ ꯃꯇꯩ ꯃꯅꯥꯎ ꯃꯆꯥ ꯄꯥꯈꯪ ꯂꯩ, ꯑꯗꯩ ꯑꯉꯥꯡ ꯑꯃ ꯐꯖꯔꯦ꯫ ꯖꯤꯇꯦꯟ ꯍꯥꯏꯗꯨꯒꯤ ꯃꯆꯥ ꯂꯩꯁꯥꯕꯤ ꯄꯨꯡꯀꯛ ꯐꯥꯕ ꯑꯃ꯫ ꯅꯪ ꯍꯥꯏꯁꯦ ꯖꯤꯇꯦꯟꯁꯦ ꯀꯅꯥ? ꯖꯤꯇꯦꯟꯁꯦ ꯑꯩꯈꯣꯏ ꯇꯦꯟꯁꯨꯝ ꯃꯅꯤꯒꯤ ꯃꯅꯥꯎ ꯅꯨꯄꯥꯅꯤ꯫ ꯑꯣ꯫ ꯑꯗꯨꯃꯥꯏꯅ ꯇꯧꯅ ꯑꯗꯩ ꯂꯪꯀꯥꯔꯣꯝꯗꯒꯤ ꯏꯆꯦ ꯑꯩ ꯈꯔ, ꯑꯩ ꯅꯤꯅꯤ ꯍꯨꯝꯅꯤ ꯇꯧꯔꯁꯨ ꯏꯆꯦ ꯌꯨꯝ ꯆꯠꯂꯨꯈꯤꯒꯦ ꯍꯥꯏꯅ ꯃꯥꯁꯨ ꯃꯌꯨꯝꯗꯣ ꯊꯥꯗꯣꯛ ꯂꯥꯛꯏꯅꯤꯅ ꯑꯩꯅ ꯐꯔꯦ, ꯐꯔꯦ, ꯆꯠꯂꯨꯔꯣ꯫ ꯑꯩꯅ ꯍꯩꯖꯤꯡꯄꯣꯠ ꯃꯃꯥꯡꯗ ꯈꯔ 2-3 ꯗꯤꯟ ꯃꯃꯥꯡ, ꯑꯗꯨ ꯃꯥꯅ ꯑꯩ ꯀꯩ ꯅꯨꯃꯤꯠꯅꯣ ꯂꯥꯛꯀꯦ ꯁꯨꯃꯥꯏꯅ ꯍꯥꯏꯕꯗꯣ ꯃꯆꯥꯅꯤꯄꯥꯅ ꯂꯥꯎꯊꯠꯈ꯭ꯔꯦ꯫ ꯀꯩꯗꯧꯔꯒꯦꯅꯦ ꯍꯩꯖꯤꯡꯄꯣꯠ ꯍꯌꯦꯡꯅꯦ ꯅꯪ ꯑꯗꯨꯒ ꯊꯨꯡꯉꯒꯦ ꯍꯥꯏꯔꯣ? ꯑꯩ ꯃꯆꯥꯅꯤꯄꯥꯅ ꯆꯩꯕꯗꯨꯅꯅꯦ ꯍꯨꯝꯅꯤ ꯃꯔꯤ ꯃꯃꯥꯡꯗ ꯂꯥꯛꯑꯦ꯫ ꯃꯆꯥꯅꯤꯄꯥꯗꯨ ꯁꯤꯒ ꯚꯔꯥ ꯇꯧ ꯂꯩꯗꯅ, ꯃꯆꯥꯁꯤꯡ ꯂꯥꯏꯔꯤꯛ ꯇꯝꯃꯤꯟꯅꯁꯤꯒ ꯕꯤꯙꯥꯟꯗꯣ꯫ ꯑꯣ, ꯑꯣ꯫ ꯃꯆꯥꯅꯨꯄꯤ ꯑꯍꯟꯗꯣ ꯀ꯭ꯂꯥꯁ 7 ꯀꯥꯔꯦꯅꯦ꯫ ꯋꯥꯔꯤ ꯁꯥꯔꯦ꯫ ꯏꯕꯦꯝꯃꯅꯤ ꯃꯁꯨ ꯅꯨꯄꯤ꯫ ꯂꯥꯛꯇ꯭ꯔꯤꯁꯤꯅ ꯃꯣꯏ ꯑꯦꯛꯖꯥꯝ ꯑꯣꯏꯔꯤꯑꯕ, ꯑꯩ ꯂꯥꯛ ꯏꯂꯥꯡ ꯂꯥꯡꯗꯅ꯫ ꯑꯗꯨ ꯑꯩꯅ ꯆꯠꯇ ꯂꯩꯔꯕ꯫ ꯑꯗꯩꯗꯤ ꯁꯣꯝꯗ ꯑꯃꯨꯛ ꯆꯠꯂꯨꯗ꯭ꯔꯒꯗꯤ ꯑꯃꯨꯛ ꯀꯅꯥꯝ ꯂꯦꯞꯄꯤꯗ꯭ꯔꯗꯤ ꯅꯨꯡꯉꯥꯏꯇ꯭ꯔꯦ꯫ ꯀꯔꯤ, ꯀꯅꯥꯅꯣ ꯂꯩꯈꯤꯗ꯭ꯔꯤꯗꯣ? ꯃꯅꯦꯝꯕꯣꯛ? ꯃꯅꯦꯝꯕꯣꯛ꯫ ꯃꯀꯨꯕꯣꯛ ꯂꯩꯔꯤꯕꯣ? ꯅꯠꯇꯦ, ꯂꯪꯀꯥ ꯆꯠꯂꯤꯗꯣ ꯈꯔꯅꯤ꯫ ꯇꯧꯔꯦ, ꯆꯠꯂꯅꯤ꯫ 3 ꯃꯤꯅꯤꯠꯁꯇ ꯂꯥꯛꯑꯅꯤ ꯍꯧꯖꯤꯛ꯫ ꯌꯥꯝ ꯊꯨꯔꯦꯅꯦ꯫ ꯒꯨꯍꯥꯇꯤꯗ ꯂꯩꯔꯝꯗꯦꯗꯅ, ꯅꯦꯅꯦꯗꯤ ꯑꯥꯗ ꯂꯪꯀꯥꯗ ꯂꯩꯔꯝꯃꯦ꯫ ꯌꯥꯝ ꯀꯨꯏ ꯂꯩꯔꯝꯗꯦ꯫ ꯆꯠꯂꯝꯗꯥꯏꯒꯤꯅꯤ꯫ 4-5ꯅꯤ ꯈꯛꯇ ꯂꯩꯔꯝꯃꯦ꯫ ꯆꯦ ꯀꯩꯅꯣ ꯂꯥꯛꯑꯦ, ꯑꯁꯃꯤꯇꯥ꯫ ꯑꯩꯒꯤ ꯕ꯭ꯂꯣꯛꯇ ꯌꯥꯎꯗ꯭ꯔꯕꯅꯤ ꯅꯪꯁꯦ꯫ ꯅꯪ ꯉꯥꯏꯔꯝꯃꯤꯅꯤ ꯆꯠꯂꯅꯤ ꯍꯥꯏꯗꯣ꯫ ꯐꯔꯦ, ꯎꯅꯔꯦ꯫ ꯁꯦ ꯅꯪꯒꯤ chocolate. Thank you so much. ꯂꯩꯕꯅꯤ, ꯗꯣꯏ ꯄꯤ꯫ ꯅꯪꯒꯤ ꯆꯤꯀꯨꯗꯣ ꯍꯥꯞ ꯆꯥꯔꯦ ꯑꯩꯅ꯫ ꯍꯥꯞ ꯆꯥꯔꯦ꯫ ꯅꯪꯒꯤ ꯀꯩꯅꯣꯅꯦ, ꯂꯧꯅꯤ꯫ ꯑꯩ ꯀꯩꯒꯤ ꯄꯩꯁꯥꯅꯣꯅꯦ? ꯀꯩꯒꯤ ꯄꯩꯁꯥ? ꯏꯃꯥꯅ ꯇꯧꯅꯔꯤꯁꯦ ꯌꯦꯡꯉꯣ꯫ ꯃꯣꯏ ꯃꯆꯤꯟ ꯃꯅꯥꯎ ꯇꯧꯅꯩꯁꯦ ꯌꯦꯡꯉꯣ꯫ ꯇꯧꯅꯔꯤꯁꯦ ꯌꯦꯡꯉꯣ꯫ ꯑꯩꯉꯣꯟꯗ ꯂꯥꯛꯏꯗꯨꯅꯦ꯫ ꯑꯦꯔꯥ, ꯑꯩ ꯅꯨꯡꯉꯥꯏꯇꯦꯅꯦ꯫ ꯆꯥꯁꯨ ꯆꯥꯊꯣꯛꯄ꯫ Thank you. ꯏꯃꯥ! ꯀꯥꯏ ꯆꯠꯈ꯭ꯔꯦ? ꯑꯩ ꯑꯗꯨꯅ ꯁꯤꯗ ꯊꯨꯅ ꯕꯨꯛ ꯇꯧꯗ꯭ꯔꯤ꯫ ꯒꯦꯠ ꯊꯣꯛꯑ ꯕꯨꯛ ꯇꯧꯔꯦ꯫ ꯑꯣ, ꯌꯧꯔꯅꯤ ꯑꯃꯨꯛꯗꯤ꯫ 3 ꯃꯤꯅꯤꯠꯁ ꯍꯥꯏꯔꯣ? 3 ꯃꯤꯅꯤꯠꯁ ꯍꯥꯏꯔꯣ? ꯆꯠꯂꯦꯕ ꯃꯌꯥꯝ꯫ 3 ꯃꯤꯅꯤꯠꯁ ꯂꯥꯛꯑꯅꯤ ꯒꯥꯔꯤꯁꯨ꯫ ꯑꯩꯈꯣꯏꯁꯨ ꯆꯠꯂꯅꯤ꯫ ꯑꯣꯟꯊꯣꯛꯄ ꯊꯕꯛꯄꯨ ꯇꯧꯔꯤꯅꯦ꯫ ꯍꯧꯖꯤꯛ ꯑꯩꯈꯣꯏ ꯆꯠꯂꯅꯤ꯫ ꯊꯣꯛꯑꯅꯤ ꯍꯧꯖꯤꯛ꯫ ꯂꯣꯏ ꯃꯤ ꯐꯪꯅꯔꯦ꯫ ꯅꯨꯡꯁꯨ ꯅꯨꯡꯉꯥꯏꯔꯦ ꯉꯁꯤꯗꯤ꯫ ꯉꯁꯤ ꯃꯥꯒꯤ ꯀꯩꯅꯣꯅꯤ꯫ ꯗꯗꯥ, ꯉꯥꯏꯈꯣ, ꯑꯩ ꯍꯧꯖꯤꯛ ꯀꯩꯅꯣ ꯇꯧ꯫ ꯑꯩꯈꯣꯏ ꯆꯠꯅꯕꯒꯤ ꯊꯣꯛꯑꯦ ꯍꯧꯖꯤꯛ꯫ ꯁꯦ꯫ ꯑꯩꯈꯣꯏ ꯆꯠꯂꯦ, ꯆꯠꯂꯦ꯫ ꯍꯣꯔꯦꯟ ꯕꯥꯏ ꯕꯥꯏ ꯇꯧꯔꯣ꯫ ꯃꯥꯗꯤ ꯑꯃꯨꯛꯇ ꯌꯦꯡꯉꯨ꯫ ꯁꯦ, ꯕꯥꯏ ꯕꯥꯏ, ꯎꯕ꯭ꯔꯥ ꯌꯦꯡꯉꯨ꯫ ꯅꯨꯃꯤꯠꯀꯤ ꯃꯉꯥꯜꯅ꯫ ꯁꯦ, ꯃꯥꯃꯣ, ꯕꯥꯏ ꯕꯥꯏ꯫ ꯕꯥꯏ꯫ ꯎꯕ꯭ꯔꯥ? Okay, okay, okay. ꯕꯥꯏ ꯕꯥꯏ꯫ ꯕꯥꯏ ꯕꯥꯏ, ꯃꯌꯥꯝ꯫ ꯊꯝꯃꯒꯦ꯫